ꯄꯥꯈꯪ ꯑꯌꯥꯝꯕ ꯔꯣꯖꯥꯒꯤ ꯍꯥꯂꯠꯇ ꯖ꯭ꯋꯥꯔ, ꯁꯇ꯭ꯔꯪꯅꯆꯤꯡꯕ ꯁꯥꯟꯅꯩ꯫ ꯂꯤꯂꯥ ꯗ꯭ꯔꯃꯥ, ꯇꯤꯚꯤ ꯌꯨꯝꯒꯤ ꯂꯩꯇꯦꯡ ꯑꯣꯏꯈ꯭ꯔꯦ꯫ ꯃꯁꯤ ꯅꯨꯄꯥ ꯅꯨꯄꯤ, ꯄꯥꯈꯪ ꯂꯩꯁꯥꯕꯤ, ꯑꯉꯥꯡ ꯑꯍꯜ ꯈꯨꯗꯤꯡꯃꯛ ꯇꯧꯔꯤ꯫ ꯔꯣꯖꯥꯒꯤ ꯑꯗꯥꯕ ꯑꯃꯁꯨꯡ ꯑꯩꯈꯣꯏꯒꯤ ꯑꯁꯣꯏꯕꯁꯤꯡ꯫ ꯔꯝꯖꯥꯟ ꯊꯥꯒꯤ ꯔꯣꯖꯥ ꯍꯤꯖꯔꯠ ꯇꯧꯔꯕ ꯃꯇꯨꯡ ꯊꯥ 18 ꯁꯨꯕ ꯁꯥꯕꯥꯟ ꯊꯥꯗ ꯐꯔꯖ ꯇꯧꯕꯤꯔꯛꯈꯤꯕꯅꯤ꯫ ꯃꯗꯨꯒꯤ ꯃꯇꯨꯡꯗꯒꯤ ꯉꯁꯤ ꯐꯥꯎꯕ ꯆꯍꯤ ꯈꯨꯗꯤꯡꯒꯤ ꯃꯨꯁꯜꯃꯥꯟ ꯈꯨꯗꯤꯡꯃꯛꯅ ꯑꯃꯜ ꯑꯁꯤ ꯇꯧꯗꯨꯅ ꯂꯥꯛꯂꯤ꯫ ꯀꯨꯔꯥꯟ ꯑꯃꯁꯨꯡ ꯍꯗꯤꯁꯁꯤꯡꯗ ꯔꯣꯖꯥꯒꯤ ꯃꯇꯤꯛ ꯃꯒꯨꯟ ꯀꯌꯥ ꯂꯥꯛꯏ꯫ ꯑꯜꯂꯥꯍꯒꯤ ꯃꯁꯤꯡ ꯊꯤꯉꯝꯗꯕ ꯔꯍꯃꯠ ꯊꯥ ꯑꯁꯤꯗ ꯊꯥꯕꯤ꯫ ꯒꯨꯅꯥꯒꯥꯔ ꯀꯌꯥꯒꯤ ꯒꯨꯅꯥ ꯊꯥ ꯑꯁꯤꯗ ꯀꯣꯛꯊꯣꯛꯄꯤ ꯑꯃꯁꯨꯡ ꯒꯨꯅꯥꯗ ꯂꯨꯞꯇꯨꯅ ꯂꯩꯔꯤꯕ ꯃꯤꯑꯣꯏ ꯀꯌꯥ ꯇꯣꯕꯥ ꯇꯧꯕꯒꯤ ꯇꯧꯐꯤꯛ ꯄꯤꯅꯕꯤꯗꯨꯅ ꯑꯐꯕ ꯑꯃꯜ ꯇꯧꯕ ꯉꯝꯍꯟꯕꯤ꯫ ꯍꯥꯏꯕꯗꯤ, ꯑꯜꯂꯥꯍꯒꯤ ꯍꯥꯏꯕ ꯏꯟꯕꯒꯤ ꯃꯇꯦꯡꯅ ꯑꯜꯂꯥꯍ ꯇꯥꯂꯥꯅ ꯌꯥꯕꯤꯕ ꯑꯃꯁꯨꯡ ꯅꯦꯀꯤꯒꯤꯗꯃꯛꯇ ꯆꯤꯡꯒꯨꯝꯅ ꯄꯩꯅꯕꯒꯤ ꯊꯧꯅꯥ ꯄꯤꯕꯤ꯫ ꯁꯝꯅ ꯍꯥꯏꯔꯕꯗ, ꯃꯤꯑꯣꯏꯕ ꯈꯨꯗꯤꯡꯃꯛꯀꯤ ꯔꯝꯖꯥꯟ ꯊꯥ ꯑꯁꯤ ꯔꯍꯃꯠ ꯑꯃꯁꯨꯡ ꯕꯔꯀꯠꯀꯤ ꯊꯥꯅꯤ꯫ ꯑꯃꯜ ꯏꯕꯥꯗꯠꯀꯤ ꯈ꯭ꯋꯥꯏꯗꯒꯤ ꯆꯥꯎꯕ ꯀꯥꯟꯅꯕꯗꯤ ꯑꯜꯂꯥꯍ ꯇꯥꯂꯥꯅ ꯌꯥꯕꯤꯕ ꯐꯪꯕ ꯑꯁꯤꯅꯤ꯫ ꯑꯜꯂꯥꯍ ꯇꯥꯂꯥꯒꯤ ꯃꯄꯨꯡ ꯐꯥꯕ ꯔꯍꯃꯠ ꯑꯃꯜ ꯏꯕꯥꯗꯠ ꯑꯁꯤ ꯇꯧꯕ ꯃꯤꯑꯣꯏꯕꯨ ꯗꯤꯟ ꯗꯨꯅꯤꯌꯥ ꯑꯅꯤꯃꯛꯇ ꯄꯤꯅꯕꯤ꯫ ꯔꯣꯖꯥ ꯍꯥꯏꯕꯁꯤ ꯑꯜꯂꯥꯍ ꯇꯥꯂꯥꯅ ꯌꯥꯕꯤꯕ ꯑꯃꯁꯨꯡ ꯈꯖꯤꯛꯇꯪ ꯑꯋꯥꯕ ꯈꯥꯡꯕꯗ ꯑꯆꯧꯕ ꯃꯅꯥ ꯐꯪꯏ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯤꯑꯣꯏꯕꯒꯤ ꯑꯐꯕ ꯑꯃꯜ ꯈꯨꯗꯤꯡꯃꯛꯀꯤ ꯁꯋꯥꯕ ꯍꯦꯟꯒꯠꯍꯟꯕꯤ꯫ ꯃꯑꯣꯡ ꯑꯁꯨꯝꯅ ꯍꯥꯏꯕꯗꯤ, ꯅꯦꯀꯤ ꯑꯃꯒꯤ ꯁꯋꯥꯕ 10ꯗꯒꯤꯅ 700 ꯐꯥꯎꯕ ꯄꯤꯅꯕꯤ ꯑꯃꯁꯨꯡ ꯑꯜꯂꯥꯍ ꯇꯥꯂꯥꯅ ꯍꯥꯏ, "ꯔꯣꯖꯥꯗꯤ ꯑꯩꯒꯤꯅꯤ, ꯑꯩꯅ ꯃꯗꯨꯒꯤ ꯃꯍꯨꯠ ꯄꯤꯒꯅꯤ꯫ ꯃꯁꯥꯒꯤ ꯑꯄꯥꯝꯕ ꯑꯃꯁꯨꯡ ꯆꯥ ꯊꯛꯀꯗꯕ ꯑꯩꯒꯤꯗꯃꯛꯇ ꯊꯥꯗꯣꯛꯏ꯫" ꯔꯣꯖꯥ ꯍꯦꯟꯕꯁꯤꯡꯒꯤ ꯍꯔꯥꯎ ꯄꯥꯎꯖꯦꯜ ꯑꯅꯤꯅꯤ꯫ ꯑꯍꯥꯟꯕꯗ ꯏꯐꯇꯥꯔꯒꯤ ꯃꯇꯝꯗ ꯑꯃꯁꯨꯡ ꯑꯅꯤꯁꯨꯕꯗ ꯃꯥꯒꯤ ꯃꯄꯨꯒ ꯎꯅꯕ ꯃꯇꯝꯗ꯫ ꯀꯥꯎꯒꯅꯨ, ꯔꯣꯖꯥ ꯍꯦꯟꯕꯁꯤꯡꯒꯤ ꯃꯆꯤꯟꯒꯤ ꯅꯝꯊꯤꯕ ꯃꯅꯝ ꯑꯜꯂꯥꯍꯒꯤ ꯃꯅꯥꯛꯇ ꯃꯨꯁꯀꯒꯤ ꯅꯨꯡꯁꯤꯕ ꯃꯅꯝꯗꯒꯤ ꯍꯦꯟꯅ ꯄꯥꯝꯃꯤ ꯑꯃꯁꯨꯡ ꯔꯣꯖꯥ ꯆꯨꯡꯒꯣꯏꯅꯤ꯫ ꯃꯔꯝ ꯑꯁꯤꯅ ꯅꯈꯣꯏꯒꯤ ꯃꯅꯨꯡꯗꯒꯤ ꯀꯅꯥꯒꯨꯝꯕꯅ ꯔꯣꯖꯥ ꯍꯦꯜꯂꯕꯗꯤ ꯋꯥꯔꯦꯝ ꯊꯨꯔꯦꯝ ꯉꯥꯡꯒꯅꯨ ꯑꯃꯁꯨꯡ ꯏꯀꯥꯏꯕ ꯈꯪꯗꯕ ꯋꯥ ꯍꯥꯏꯒꯅꯨ꯫ ꯀꯅꯥꯒꯨꯝꯕꯅ ꯐꯠꯇꯕ ꯍꯥꯏꯕ ꯅꯠꯇ꯭ꯔꯒ ꯈꯠꯅ ꯆꯩꯅꯕ ꯍꯧꯔꯛꯂꯕꯗꯤ ꯃꯉꯣꯟꯗ ꯍꯥꯏꯌꯨ, "ꯑꯩ ꯔꯣꯖꯥ ꯍꯦꯜꯂꯤ"꯫ ꯍꯗꯤꯁ ꯁꯔꯤꯐ ꯑꯁꯤꯗ ꯔꯣꯖꯥꯒꯤ ꯂꯝꯕꯤ ꯑꯅꯤ ꯇꯥꯛꯄꯤꯔꯤ꯫ ꯑꯃꯅ ꯔꯣꯖꯥꯒꯤ ꯃꯇꯤꯛ ꯃꯒꯨꯟ ꯑꯃꯁꯨꯡ ꯑꯃꯅ ꯃꯥꯒꯤ ꯑꯥꯗꯕꯀꯤ ꯃꯥꯏꯀꯩꯗ ꯕꯌꯥꯟ ꯇꯧꯕꯤꯔꯤ꯫ ꯔꯣꯖꯥ ꯑꯁꯤꯒꯨꯝꯕ ꯏꯕꯥꯗꯠꯅꯤ, ꯑꯜꯂꯥꯍ ꯇꯥꯂꯥꯒꯤ ꯑꯇꯣꯞꯄꯗ ꯔꯣꯖꯥ ꯍꯦꯜꯂꯤꯕ ꯃꯤꯑꯣꯏ ꯑꯗꯨꯈꯛꯅ ꯈꯪꯏ꯫ ꯑꯇꯣꯞꯄ ꯏꯕꯥꯗꯠꯁꯤꯡꯗꯤ ꯀꯔꯤꯒꯨꯝꯕ ꯈꯔꯇ ꯑꯣꯏꯔꯕꯁꯨ ꯎꯕ ꯐꯪꯏ꯫ ꯃꯔꯝ ꯑꯁꯤꯅ ꯔꯣꯖꯥꯒꯤ ꯑꯇꯣꯞꯄ ꯑꯃꯜꯁꯤꯡꯗ ꯃꯤꯅ ꯎꯅ ꯈꯪꯅꯕ ꯇꯧꯕ ꯌꯥꯏ, ꯇꯧꯏꯒꯨꯝꯕꯁꯨꯡ ꯔꯣꯖꯥꯗꯗꯤ ꯑꯁꯤꯒꯨꯝꯕ ꯀꯔꯤꯒꯨꯝꯕ ꯑꯃꯠꯇ ꯌꯥꯎꯗꯦ꯫ ꯃꯔꯝ ꯑꯁꯤꯅ ꯑꯜꯂꯥꯍ ꯇꯥꯂꯥꯅ ꯔꯣꯖꯥ ꯍꯦꯟꯕꯁꯤꯡꯒꯤ ꯁꯋꯥꯕ ꯑꯀꯛꯅꯕ ꯊꯝꯕꯤꯗꯦ꯫ ꯊꯃꯣꯏ ꯁꯦꯡꯕ ꯑꯃꯁꯨꯡ ꯑꯜꯂꯥꯍꯕꯨ ꯀꯤꯕꯒꯤ ꯃꯇꯨꯡ ꯏꯟꯅ ꯔꯣꯖꯥꯒꯤ ꯁꯋꯥꯕ ꯑꯀꯛꯅꯕ ꯂꯩꯇꯦ꯫ ꯃꯗꯨꯒꯤ ꯆꯥꯡ ꯑꯜꯂꯥꯍ ꯇꯥꯂꯥꯒꯤ ꯑꯇꯣꯞꯄ ꯀꯅꯥ ꯑꯃꯠꯇ ꯈꯪꯗꯦ꯫ ꯍꯗꯤꯁ ꯁꯔꯤꯐꯀꯤ ꯑꯔꯣꯏꯕꯗ ꯔꯣꯖꯥꯒꯤ ꯑꯥꯗꯕ ꯕꯌꯥꯟ ꯇꯧꯕꯤꯔꯤ꯫ ꯔꯣꯖꯥ ꯍꯦꯟꯕꯁꯤꯡꯅ ꯔꯣꯖꯥꯒꯤ ꯍꯥꯂꯠꯇ ꯋꯥꯔꯦꯝ ꯊꯧꯔꯦꯝꯗ ꯂꯦꯟꯕ ꯑꯃꯁꯨꯡ ꯃꯗꯨꯗ ꯑꯃꯜ ꯇꯧꯕꯗꯒꯤ ꯍꯤꯡꯅꯕ ꯇꯥꯛꯄꯤꯔꯤ꯫ ꯏꯀꯥꯏꯕ ꯈꯪꯗꯕ ꯋꯥꯐꯝ ꯆꯤꯟꯗꯒꯤ ꯊꯣꯛꯀꯅꯨ꯫ ꯐꯠꯇꯕ ꯑꯃꯜ ꯅꯠꯇ꯭ꯔꯒ ꯐꯠꯇꯕ ꯐꯝꯐꯝꯒꯤ ꯃꯥꯏꯀꯩꯗ ꯋꯥꯈꯜ ꯇꯧꯁꯤꯟꯗꯅꯕ ꯇꯥꯛꯄꯤꯔꯤ꯫ ꯀꯔꯤꯒꯨꯝꯕ ꯀꯅꯥꯒꯨꯝꯕꯅ ꯔꯣꯖꯥꯗꯥꯔꯕꯨ ꯐꯠꯇꯅ ꯍꯥꯏꯔꯛꯂꯕ ꯅꯠꯇ꯭ꯔꯒ ꯈꯠꯅ ꯆꯩꯅꯕ ꯍꯧꯔꯛꯂꯕꯗꯤ, ꯃꯤꯑꯣꯏ ꯑꯗꯨꯗꯒꯤ ꯕꯗꯂꯥ ꯑꯣꯏꯅ ꯐꯠꯇꯕ ꯍꯥꯏꯕ ꯇꯧꯒꯅꯨ ꯑꯃꯁꯨꯡ ꯑꯣꯟꯁꯤꯟꯗꯨꯅ ꯈꯠꯅ ꯆꯩꯅꯒꯅꯨ꯫ ꯃꯔꯝꯗꯤ ꯔꯣꯖꯥꯒꯤ ꯍꯥꯂꯠꯇ ꯋꯥꯔꯦꯝ ꯊꯧꯔꯦꯝ ꯇꯧꯕ ꯑꯃꯁꯨꯡ ꯑꯀꯥꯝ ꯑꯄꯦꯠ ꯉꯥꯡꯕ ꯁꯛꯄꯅ ꯔꯣꯖꯥꯒꯤ ꯊꯋꯥꯏꯕꯨ ꯃꯥꯡꯍꯜꯂꯤ꯫ ꯑꯜꯂꯥꯍ ꯇꯥꯂꯥꯅ ꯔꯍꯃꯠ ꯑꯃꯁꯨꯡ ꯌꯥꯕꯤꯕ ꯑꯁꯤꯒꯨꯝꯕ ꯃꯤꯑꯣꯏꯗꯒꯤ ꯃꯃꯥꯏ ꯂꯩꯊꯣꯛꯏ꯫ ꯑꯇꯣꯞꯄ ꯃꯐꯝ ꯑꯃꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯔꯣꯖꯥ ꯍꯦꯟꯕ ꯃꯤꯑꯣꯏ ꯀꯌꯥ ꯃꯈꯣꯏꯅ ꯔꯣꯖꯥ ꯍꯦꯟꯕꯒꯤ ꯂꯥꯝꯅ ꯂꯦꯟꯕꯗꯒꯤ ꯍꯦꯟꯕ ꯀꯔꯤꯒꯨꯝꯕ ꯑꯃꯠꯇ ꯐꯪꯗꯦ꯫ ꯑꯃꯁꯨꯡ ꯑꯍꯤꯡ ꯇꯨꯝꯗꯕ ꯃꯤꯑꯣꯏ ꯀꯌꯥ ꯃꯈꯣꯏꯅ ꯑꯍꯤꯡ ꯍꯧꯒꯠꯄꯒꯤ ꯑꯋꯥꯕ ꯈꯥꯡꯕ ꯅꯠꯇꯅ ꯀꯔꯤꯒꯨꯝꯕ ꯑꯃꯠꯇ ꯐꯪꯗꯦ꯫ ꯍꯗꯤꯁ ꯑꯁꯤꯗ ꯍꯥꯏꯔꯤꯕ ꯔꯣꯖꯥꯗꯥꯔ ꯑꯁꯤ ꯔꯣꯖꯥ ꯍꯦꯜꯂꯒ ꯑꯇꯣꯞꯄꯒꯤ ꯆꯤꯔꯣꯟ ꯆꯠꯄ, ꯋꯥꯔꯦꯝ ꯊꯧꯔꯦꯝ ꯉꯥꯡꯕ ꯑꯃꯁꯨꯡ ꯑꯀꯥꯝ ꯑꯄꯦꯠꯇ ꯄꯨꯟꯁꯤ ꯂꯦꯟꯕꯅꯤ, ꯅꯠꯇ꯭ꯔꯒ ꯍꯔꯥꯝ ꯃꯥꯜꯅ ꯏꯐꯇꯥꯔ ꯇꯧꯕꯅꯤ, ꯍꯥꯏꯕꯗꯤ ꯔꯣꯖꯥ ꯍꯦꯟꯕꯒꯤ ꯐꯪꯂꯤꯕ ꯁꯋꯥꯕ ꯑꯗꯨꯗꯒꯤ ꯍꯔꯥꯝ ꯃꯥꯜ ꯆꯥꯕꯒꯤ ꯒꯨꯅꯥꯅ ꯍꯦꯟꯈ꯭ꯔꯦ ꯍꯥꯏꯕꯅꯤ ꯍꯥꯏꯅ ꯁꯟꯗꯣꯛꯅ ꯇꯥꯛꯄꯤꯔꯤ꯫ ꯍꯗꯤꯁ ꯑꯁꯤꯒꯤ ꯃꯉꯥꯜꯗꯒꯤ ꯑꯆꯧꯕ ꯎꯂꯃꯥꯁꯤꯡꯅ ꯑꯥꯗꯕ ꯇꯔꯨꯛ ꯏꯕꯤꯔꯤ꯫ ꯑꯍꯥꯟꯕꯗ, ꯔꯣꯖꯥꯗꯥꯔꯁꯤꯡꯒꯤꯗꯃꯛꯇ ꯏꯁꯥꯒꯤ ꯃꯤꯠꯌꯦꯡꯕꯨ ꯁꯦꯟꯅꯕ ꯇꯉꯥꯏ ꯐꯗꯕꯅꯤ꯫ ꯌꯦꯡꯕ ꯌꯥꯗꯕ ꯃꯐꯝꯗ ꯌꯦꯡꯂꯣꯏꯗꯕꯅꯤ, ꯍꯥꯏꯕꯗꯤ ꯑꯜꯂꯥꯍ ꯇꯥꯂꯥꯒꯤ ꯋꯥꯈꯜ ꯊꯃꯣꯏꯗꯒꯤ ꯂꯩꯊꯣꯛꯍꯟꯕ ꯃꯐꯝꯗ ꯌꯦꯡꯂꯣꯏꯗꯕꯅꯤ꯫ ꯎꯂꯃꯥ ꯈꯔꯅ ꯏꯔꯤ, ꯔꯣꯖꯥꯒꯤ ꯍꯥꯂꯠꯇ ꯏꯁꯥꯒꯤ ꯅꯨꯄꯤꯁꯨ ꯑꯄꯥꯝꯕꯒ ꯂꯣꯏꯅꯅ ꯌꯦꯡꯂꯣꯏꯗꯕꯅꯤ, ꯃꯗꯨꯅ ꯔꯣꯖꯥꯗ ꯃꯃꯤ ꯇꯥꯍꯜꯂꯤ꯫ ꯑꯅꯤꯁꯨꯕꯗ, ꯂꯩꯇꯣꯟꯕꯨ ꯁꯦꯟꯅꯕ, ꯃꯁꯤꯗ ꯆꯤꯟ ꯊꯤꯕ, ꯆꯤꯔꯣꯜ ꯆꯠꯄ, ꯋꯥꯔꯦꯝ ꯉꯥꯡꯕ, ꯑꯀꯥꯝ ꯑꯄꯦꯠ ꯉꯥꯡꯕꯅꯆꯤꯡꯕ ꯁꯔꯤꯌꯠꯀꯤ ꯃꯄꯥ ꯂꯥꯟꯕ ꯄꯣꯠ ꯈꯨꯗꯤꯡꯃꯛ ꯆꯜꯂꯤ꯫ ꯃꯔꯨꯑꯣꯏꯅ ꯆꯤꯔꯣꯜ ꯆꯠꯄꯗꯒꯤ ꯌꯥꯝꯅ ꯆꯦꯛꯁꯤꯟꯒꯗꯕꯅꯤ, ꯃꯔꯝꯗꯤ ꯎꯂꯃꯥ ꯈꯔꯅꯗꯤ ꯆꯤꯔꯣꯜ ꯆꯠꯄꯅ ꯔꯣꯖꯥ ꯀꯥꯏ ꯍꯥꯏꯔꯤ꯫ ꯇꯧꯏꯒꯨꯝꯕꯁꯨꯡ ꯃꯁꯤꯗ ꯐꯠꯋꯥꯗꯤ ꯅꯠꯇꯦ꯫ ꯑꯗꯨꯕꯨ ꯆꯤꯔꯣꯜ ꯆꯠꯄꯗꯒꯤ ꯑꯁꯨꯛ ꯌꯥꯝꯅ ꯐꯠꯇꯕ ꯑꯃꯁꯨꯡ ꯃꯗꯨꯒꯤ ꯒꯨꯅꯥꯗꯤ ꯃꯁꯤꯗꯒꯤ ꯈꯪꯂꯦ꯫ ꯑꯜꯂꯥꯍ ꯇꯥꯂꯥꯅ ꯀꯨꯔꯥꯟ ꯁꯔꯤꯐꯇ ꯆꯤꯔꯣꯜ ꯆꯠꯄꯕꯨ ꯑꯁꯤꯕ ꯏꯆꯤꯟ ꯏꯅꯥꯎꯒꯤ ꯁꯥ ꯆꯥꯕꯒꯨꯝꯕꯅꯤ ꯍꯥꯏꯅ ꯇꯥꯛꯄꯤꯔꯤ꯫ ꯑꯍꯨꯝꯁꯨꯕꯗ, ꯅꯥꯀꯣꯡꯕꯨ ꯆꯦꯛꯁꯤꯟꯕ, ꯍꯥꯏꯕꯗꯤ ꯁꯔꯤꯌꯠꯅ ꯄꯥꯝꯗꯕ ꯄꯣꯠ ꯈꯨꯗꯤꯡꯃꯛ, ꯃꯗꯨꯕꯨ ꯍꯥꯏꯕ ꯑꯃꯁꯨꯡ ꯆꯤꯟꯗꯒꯤ ꯊꯣꯛꯄ ꯖꯥꯏꯖ ꯑꯣꯏꯗꯕ, ꯃꯗꯨꯒꯤ ꯃꯥꯏꯀꯩꯗ ꯑꯣꯟꯁꯤꯟꯕ ꯑꯃꯁꯨꯡ ꯇꯥꯕꯁꯨ ꯖꯥꯏꯖ ꯅꯠꯇꯦ꯫ ꯈꯨꯗꯝ ꯑꯣꯏꯅ, ꯏꯁꯩ ꯅꯣꯡꯃꯥꯏ, ꯐꯤꯜꯝ, ꯗ꯭ꯔꯃꯥꯅꯆꯤꯡꯕ꯫ ꯃꯔꯤꯁꯨꯕꯗ, ꯍꯛꯆꯥꯡꯒꯤ ꯀꯌꯥꯠꯁꯤꯡꯕꯨ ꯁꯦꯟꯅꯕ꯫ ꯈꯨꯗꯝ ꯑꯣꯏꯅ, ꯖꯥꯏꯖ ꯑꯣꯏꯗꯕ ꯄꯣꯠ ꯆꯩ ꯈꯨꯠꯅ ꯄꯥꯏꯕ, ꯖꯥꯏꯖ ꯑꯣꯏꯗꯕ ꯄꯣꯠ ꯆꯩꯒꯤ ꯃꯥꯏꯀꯩꯗ ꯆꯠꯄꯗꯒꯤ ꯊꯤꯡꯒꯗꯕꯅꯤ꯫ ꯑꯁꯨꯝꯅ ꯏꯐꯇꯥꯔ ꯇꯧꯕ ꯃꯇꯝꯗ ꯆꯤꯡꯅꯕ ꯑꯃꯁꯨꯡ ꯍꯔꯥꯝ ꯃꯥꯜꯗꯒꯤ ꯄꯨꯛꯄꯨ ꯁꯦꯟꯅꯕ ꯑꯁꯤꯅꯆꯤꯡꯕꯅꯤ꯫ ꯃꯉꯥꯁꯨꯕꯗ, ꯏꯐꯇꯥꯔ ꯇꯧꯕ ꯃꯇꯝꯗ ꯍꯂꯥꯜ ꯃꯥꯜꯅꯁꯨ ꯄꯨꯛ ꯊꯟꯕ ꯃꯈꯩ ꯆꯥꯗꯕ꯫ ꯈꯨꯗꯝ ꯑꯣꯏꯅ, ꯍꯧꯖꯤꯛꯀꯤ ꯃꯇꯝꯗ ꯍꯦꯟꯖꯤꯟꯅ ꯆꯥꯕꯒꯤ ꯆꯠꯅꯕꯤ ꯑꯣꯏꯈ꯭ꯔꯦ꯫ ꯃꯔꯝꯗꯤ ꯔꯣꯖꯥꯒꯤ ꯄꯥꯟꯗꯝꯗꯤ ꯑꯔꯥꯟꯕ ꯋꯥꯈꯜꯒꯤ ꯏꯈꯧ ꯂꯥꯡꯕ ꯑꯃꯁꯨꯡ ꯋꯥꯔꯦꯝ ꯊꯧꯔꯦꯝꯗꯒꯤ ꯍꯟꯊꯍꯟꯕ ꯑꯃꯁꯨꯡ ꯅꯨꯔ ꯆꯦꯟꯕ ꯄꯨꯟꯁꯤ ꯃꯔꯦꯜꯗ ꯂꯦꯟꯕ ꯍꯦꯟꯒꯠꯍꯟꯕꯅꯤ꯫ ꯇꯔꯨꯛꯁꯨꯕꯗ, ꯔꯣꯖꯥꯗꯥꯔꯁꯤꯡꯒꯤꯗꯃꯛꯇ ꯌꯥꯝꯅ ꯇꯉꯥꯏ ꯐꯗꯕ ꯄꯣꯠꯁꯛꯇꯤ ꯔꯣꯖꯥ ꯑꯁꯤ ꯀꯕꯨꯜ ꯇꯧꯕꯤꯒꯗ꯭ꯔꯥ ꯇꯧꯕꯤꯔꯣꯏꯗ꯭ꯔꯥ ꯈꯪꯗꯦ꯫ ꯑꯩꯒꯤ ꯑꯃꯜ ꯑꯁꯤ ꯑꯜꯂꯥꯍꯅ ꯑꯄꯥꯝꯕ ꯑꯃꯜ ꯑꯣꯏꯒꯗ꯭ꯔꯥ ꯑꯃꯁꯨꯡ ꯔꯣꯖꯥ ꯑꯁꯤꯒꯤ ꯑꯁꯣꯏꯕ ꯑꯔꯥꯟꯕꯗꯒꯤ ꯀꯌꯥꯃꯠꯀꯤ ꯅꯨꯃꯤꯠꯇ ꯑꯩꯒꯤ ꯃꯥꯏꯗ ꯐꯨꯅꯕ ꯑꯣꯏꯒꯗ꯭ꯔꯥ ꯍꯥꯏꯅ ꯔꯣꯖꯥ ꯍꯦꯟꯕꯗꯤ ꯌꯥꯝꯅ ꯀꯤꯒꯗꯕꯅꯤ꯫ ꯏꯃꯥꯝ ꯒꯖꯥꯂꯤꯅ ꯍꯥꯏ, ꯔꯣꯖꯥꯒꯤ ꯊꯥꯛ ꯑꯍꯨꯝꯅꯤ꯫ ꯑꯍꯥꯟꯕꯗ ꯑꯄꯨꯟꯕ, ꯑꯅꯤꯁꯨꯕꯗ ꯑꯈꯟꯅꯕ, ꯑꯍꯨꯝꯁꯨꯕꯗ ꯑꯈꯟꯅꯕꯁꯤꯡꯒꯤ ꯑꯈꯟꯅꯕ꯫ ꯄꯨꯛ ꯑꯃꯁꯨꯡ ꯍꯛꯆꯥꯡꯒꯤ ꯑꯊꯤꯕꯒꯤ ꯑꯄꯥꯝꯕꯗꯒꯤ ꯍꯤꯡꯕ, ꯍꯥꯏꯕꯗꯤ ꯆꯥꯕ ꯊꯛꯄ ꯑꯃꯁꯨꯡ ꯏꯈꯧ ꯂꯥꯡꯕꯗꯒꯤ ꯃꯄꯨꯡ ꯐꯥꯅ ꯍꯤꯡꯕꯕꯨ ꯑꯄꯨꯟꯕ ꯔꯣꯖꯥ ꯀꯧꯏ꯫ ꯃꯤꯠ, ꯅꯥꯀꯣꯡ, ꯂꯩꯇꯣꯜ, ꯈꯣꯡ, ꯈꯨꯠ ꯑꯃꯁꯨꯡ ꯍꯛꯆꯥꯡꯒꯤ ꯑꯇꯣꯞꯄ ꯀꯌꯥꯠꯁꯤꯡꯕꯨ ꯌꯦꯡꯍꯩꯗꯕ ꯃꯤꯠꯌꯦꯡꯗꯒꯤ ꯍꯤꯡꯕꯁꯤ ꯑꯈꯟꯅꯕ ꯔꯣꯖꯥꯅꯤ꯫ ꯃꯁꯤ ꯑꯐꯕ ꯕꯟꯗꯥꯁꯤꯡꯒꯤ ꯔꯣꯖꯥꯅꯤ꯫ ꯑꯃꯁꯨꯡ ꯗꯨꯅꯤꯌꯥꯒꯤ ꯋꯥꯈꯜꯁꯤꯡꯗꯒꯤ ꯊꯃꯣꯏꯕꯨ ꯔꯣꯖꯥ ꯍꯦꯟꯕ ꯑꯃꯁꯨꯡ ꯊꯃꯣꯏ ꯑꯜꯂꯥꯍ ꯈꯛꯀꯤ ꯃꯥꯏꯀꯩꯗ ꯑꯣꯟꯁꯤꯟꯕ ꯔꯣꯖꯥꯕꯨ ꯑꯈꯟꯅꯕꯁꯤꯡꯒꯤ ꯑꯈꯟꯅꯕ ꯔꯣꯖꯥ ꯀꯧꯏ꯫ ꯀꯔꯤꯒꯨꯝꯕꯁꯨꯡ ꯗꯨꯅꯤꯌꯥ ꯗꯤꯟꯒꯤꯗꯃꯛꯇ ꯑꯣꯏꯔꯕꯗꯤ ꯃꯗꯨ ꯗꯨꯅꯤꯌꯥ ꯅꯠꯇꯦ, ꯑꯥꯈꯤꯔꯠꯀꯤ ꯊꯧꯔꯥꯡꯅꯤ꯫ ꯃꯁꯤ ꯅꯕꯤꯁꯤꯡ, ꯁꯤꯗꯤꯛꯁꯤꯡ ꯑꯃꯁꯨꯡ ꯑꯜꯂꯥꯍꯒ ꯅꯛꯅꯕꯁꯤꯡꯒꯤ ꯔꯣꯖꯥꯅꯤ꯫ ꯏꯃꯥꯝ ꯒꯖꯥꯂꯤꯅ ꯍꯥꯏꯖꯈ꯭ꯔꯤꯕ ꯊꯥꯛ ꯑꯍꯨꯝ ꯑꯁꯤ ꯕꯌꯥꯟ ꯇꯧꯕꯤꯔꯕ ꯃꯇꯨꯡꯗ ꯌꯥꯝꯅ ꯃꯔꯨ ꯑꯣꯏꯕ ꯋꯥꯐꯝ ꯏꯔꯤ, ꯃꯗꯨꯗꯤ ꯃꯤꯑꯣꯏꯕꯅ ꯃꯥꯒꯤ ꯐꯤꯔꯣꯜ, ꯂꯩꯅꯕ ꯌꯨꯝ, ꯆꯥꯅꯕ ꯆꯤꯟꯖꯥꯛ, ꯀꯥꯔꯕꯥꯔ ꯑꯃꯁꯨꯡ ꯗꯨꯅꯤꯌꯥꯒꯤ ꯄꯣꯠꯂꯝ ꯈꯨꯗꯤꯡꯃꯛ ꯈ꯭ꯋꯥꯏꯗꯒꯤ ꯍꯦꯟꯅ ꯐꯕ ꯄꯥꯝꯃꯤ꯫ ꯑꯁꯨꯝꯅ ꯃꯨꯁꯜꯃꯥꯟ ꯈꯨꯗꯤꯡꯃꯛ ꯈ꯭ꯋꯥꯏꯗꯒꯤ ꯊꯥꯛ ꯋꯥꯡꯕ ꯔꯣꯖꯥ ꯍꯦꯟꯒꯗꯕꯅꯤ꯫ ꯔꯣꯖꯥꯒꯤ ꯑꯥꯗꯕ ꯑꯍꯀꯥꯝ ꯈꯨꯗꯤꯡꯃꯛꯀꯤ ꯃꯇꯨꯡ ꯏꯟꯅ ꯔꯣꯖꯥ ꯍꯦꯟꯒꯗꯕꯅꯤ꯫ ꯃꯗꯨꯅ ꯔꯣꯖꯥ ꯑꯗꯨ ꯑꯜꯂꯥꯍꯒꯤ ꯃꯅꯥꯛꯇ ꯀꯕꯨꯜ ꯑꯣꯏꯒꯅꯤ꯫ ꯃꯁꯤꯗꯤ ꯐꯣꯡꯅ ꯈꯪꯂꯕ ꯋꯥꯐꯝꯅꯤ꯫ ꯏꯁꯥꯒꯤ ꯄꯨꯛ ꯑꯃꯁꯨꯡ ꯍꯛꯆꯥꯡ ꯑꯊꯤꯕ ꯈꯛꯇ ꯅꯠꯇꯦ, ꯕ꯭ꯔꯦꯟ, ꯊꯃꯣꯏ, ꯍꯛꯆꯥꯡꯒꯤ ꯄꯥꯔꯠ ꯈꯨꯗꯤꯡꯃꯛꯁꯨ ꯆꯦꯛꯁꯤꯟꯒꯗꯕꯅꯤ꯫ ꯍꯛꯆꯥꯡ ꯄꯨꯝꯕꯗ ꯔꯣꯖꯥꯒꯤ ꯃꯇꯤꯛ ꯃꯒꯨꯟ ꯆꯦꯟꯕ ꯑꯣꯏꯍꯟꯒꯗꯕꯅꯤ꯫ ꯔꯣꯖꯥ ꯍꯦꯟꯕꯁꯤꯡꯅ ꯃꯁꯤꯒꯤ ꯍꯥꯂꯠ ꯑꯁꯤ ꯑꯣꯏꯔꯕꯗꯤ, ꯑꯜꯂꯥꯍꯒꯤ ꯔꯍꯃꯠ ꯑꯃꯁꯨꯡ ꯕꯔꯀꯠꯁꯤꯡ ꯃꯥꯒꯤ ꯃꯥꯏꯀꯩꯗ ꯊꯥꯕꯤꯔꯛꯀꯅꯤ ꯑꯃꯁꯨꯡ ꯔꯣꯖꯥꯒꯤ ꯃꯛꯁꯠ, ꯍꯥꯏꯕꯗꯤ ꯊꯃꯣꯏ ꯁꯦꯡꯗꯣꯛꯄ ꯑꯃꯗꯤ ꯑꯜꯂꯥꯍꯕꯨ ꯀꯤꯕꯒꯤ ꯒꯨꯟ ꯑꯗꯨ ꯐꯪꯒꯅꯤ꯫ ꯑꯜꯂꯥꯍ ꯇꯥꯂꯥꯅ ꯍꯥꯏꯕꯤꯔꯤ, "ꯍꯣ ꯏꯃꯥꯟ ꯄꯨꯔꯛꯂꯕ ꯃꯤꯑꯣꯏꯁꯤꯡ, ꯅꯈꯣꯏꯒꯤ ꯅꯊꯛꯇ ꯔꯝꯖꯥꯟ ꯊꯥꯒꯤ ꯔꯣꯖꯥ ꯐꯔꯖ ꯇꯧꯈ꯭ꯔꯕꯅꯤ, ꯅꯈꯣꯏꯗꯒꯤ ꯃꯥꯡꯗ ꯍꯧꯈ꯭ꯔꯕ ꯎꯝꯃꯠꯁꯤꯡꯗ ꯐꯔꯖ ꯇꯧꯈꯤꯕꯒꯨꯝꯅ, ꯅꯈꯣꯏ ꯅꯈꯣꯏꯅ ꯒꯨꯅꯥꯗꯒꯤ ꯉꯥꯛꯅ ꯆꯠꯄ ꯃꯤ ꯑꯣꯏꯅꯕꯒꯤꯗꯃꯛ꯫" ꯔꯣꯖꯥ ꯗꯤꯟ ꯗꯨꯅꯤꯌꯥ ꯑꯅꯤꯃꯛꯇ ꯀꯥꯟꯅꯩ꯫ ꯔꯣꯖꯥꯅ ꯗꯨꯅꯤꯌꯥꯗ ꯀꯥꯟꯅꯍꯜꯂꯤꯕꯗꯤ ꯃꯁꯤꯅꯤ: ꯍꯛꯆꯥꯡꯒꯤ ꯑꯅꯥꯕ ꯀꯌꯥ ꯐꯍꯜꯂꯤ, ꯍꯛꯆꯥꯡ ꯅꯨꯡꯉꯥꯏꯕ, ꯍꯩ ꯁꯤꯡꯅꯤꯡꯕ ꯄꯣꯛꯍꯜꯂꯤ꯫ ꯗꯤꯟꯒꯤ ꯀꯥꯟꯅꯕꯅ ꯃꯁꯤꯅꯤ: ꯇꯣꯟꯗꯨꯅ ꯂꯩꯔꯝꯕ ꯐꯔꯖ ꯑꯃ ꯀꯣꯛꯊꯛꯇꯒꯤ ꯂꯧꯊꯈꯤ꯫ ꯃꯁꯤꯗ ꯑꯜꯂꯥꯍꯒꯤ ꯍꯨꯀꯨꯝ ꯍꯥꯏꯕ ꯏꯟꯕ ꯑꯃꯁꯨꯡ ꯊꯃꯣꯏꯒꯤ ꯑꯄꯥꯝꯕꯗꯒꯤ ꯊꯤꯡꯕ ꯐꯣꯡꯗꯣꯛꯏ꯫ ꯃꯁꯤꯒ ꯂꯣꯏꯅꯅ ꯈ꯭ꯋꯥꯏꯗꯒꯤ ꯆꯥꯎꯕ ꯀꯥꯟꯅꯕꯗꯤ ꯊꯃꯣꯏ ꯑꯃꯁꯨꯡ ꯕ꯭ꯔꯦꯟ ꯁꯥꯟꯇꯤ ꯐꯪꯏ꯫ ꯃꯁꯤꯕꯨ ꯀꯨꯔꯥꯟꯅ ꯇꯛꯋꯥ ꯍꯥꯏꯅ ꯍꯥꯏꯕꯤꯔꯤ꯫ ꯁꯝꯅ ꯍꯥꯏꯔꯕꯗ, ꯔꯝꯖꯥꯟꯒꯤ ꯔꯣꯖꯥ ꯇꯛꯋꯥ ꯐꯪꯅꯕꯒꯤꯗꯃꯛ ꯈ꯭ꯋꯥꯏꯗꯒꯤ ꯍꯦꯟꯅ ꯐꯕ ꯇ꯭ꯔꯦꯅꯤꯡ ꯑꯃꯁꯨꯡ ꯇꯔꯕꯤꯌꯠꯅꯤ꯫ ꯀꯅꯥꯒꯨꯝꯕ ꯃꯨꯁꯜꯃꯥꯟ ꯑꯃꯅ ꯔꯣꯖꯥ ꯍꯦꯜꯂꯕꯗꯤ, ꯃꯁꯥꯒꯤ ꯑꯃꯜꯒꯤ ꯃꯇꯨꯡ ꯏꯟꯅ ꯃꯍꯥꯛꯀꯤ ꯃꯤꯠꯌꯦꯡ ꯑꯜꯂꯥꯍꯒꯤ ꯇꯧꯕ ꯉꯝꯕꯒꯤ ꯁꯛꯇꯤꯗ ꯂꯩ꯫ ꯃꯍꯥꯛꯅ ꯂꯩꯕ ꯃꯐꯝꯗ ꯑꯜꯂꯥꯍꯒꯤ ꯔꯍꯃꯠꯀꯤ ꯃꯤꯠꯌꯦꯡ ꯐꯪꯒꯅꯤ꯫ ꯃꯔꯝ ꯑꯁꯤꯅ ꯌꯥꯝꯅ ꯁꯥꯔꯕ ꯑꯃꯁꯨꯡ ꯊꯃꯣꯏꯅ ꯑꯄꯥꯝꯕ ꯂꯩꯔꯕ ꯐꯥꯎꯕꯗꯁꯨ, ꯃꯌꯥꯝ ꯃꯃꯥꯡꯗꯗꯤ ꯂꯥꯏꯈꯤꯗꯨꯅ ꯅꯥꯏꯇꯣꯝ ꯂꯩꯕ ꯃꯇꯝꯗ ꯐꯥꯎꯕ ꯏꯁꯤꯡ ꯊꯛꯇꯅ ꯈꯥꯡꯉꯤ꯫ ꯑꯜꯂꯥꯍ ꯇꯥꯂꯥ ꯃꯐꯝ ꯈꯨꯗꯤꯡꯃꯛꯇ ꯂꯩ꯫ ꯂꯥꯏꯔꯤꯛ ꯑꯃꯒꯤ ꯆꯥꯡ ꯏꯃꯥꯟ ꯌꯥꯎꯔꯕꯗꯤ ꯃꯍꯥꯛꯀꯤ ꯊꯃꯣꯏꯗ ꯔꯝꯖꯥꯟꯒꯤ ꯏꯖꯠ ꯇꯧꯏ꯫ ꯑꯗꯨꯅ ꯃꯔꯝ ꯑꯣꯏꯔꯒ ꯕꯔꯀꯠ ꯂꯩꯔꯕ ꯊꯥ ꯑꯁꯤꯗ ꯑꯜꯂꯥꯍꯒꯤ ꯏꯕꯥꯗꯠ ꯍꯦꯟꯒꯠꯂꯤ꯫ ꯃꯤꯑꯣꯏ ꯀꯌꯥ ꯃꯇꯝ ꯃꯉꯥꯒꯤ ꯅꯃꯥꯖ ꯁꯣꯟꯅꯕꯒꯤꯗꯃꯛꯇ ꯃꯁꯖꯤꯗ ꯆꯠꯄꯗ ꯑꯋꯥꯕ ꯑꯣꯏ꯫ ꯇꯧꯏꯒꯨꯝꯕꯁꯨꯡ ꯔꯝꯖꯥꯟꯒꯤ ꯃꯇꯨꯡꯗ ꯍꯥꯂꯠ ꯑꯁꯤ ꯂꯩꯕ꯭ꯔꯥ? ꯂꯩꯇꯦ꯫ ꯏꯗꯀꯤ ꯊꯥ ꯎꯕ ꯃꯇꯨꯡꯗ ꯔꯝꯖꯥꯟꯒ ꯂꯣꯏꯅꯅ ꯃꯤꯑꯣꯏꯕꯒꯤ ꯋꯥꯈꯜ ꯑꯀꯤꯕ ꯑꯃꯁꯨꯡ ꯗꯤꯟꯒꯤ ꯑꯄꯥꯝꯕ ꯈꯨꯗꯤꯡꯃꯛꯄꯨ ꯆꯠꯈꯤ ꯑꯃꯁꯨꯡ ꯃꯁꯖꯤꯗꯇꯗꯤ ꯆꯍꯤ ꯆꯨꯞꯄ ꯅꯃꯥꯖꯒꯤ ꯍꯩꯅꯕꯤ ꯂꯩꯔꯕ ꯃꯤꯑꯣꯏ ꯑꯗꯨꯈꯛ ꯂꯦꯝꯍꯧꯏ꯫ ꯃꯁꯤꯒꯤ ꯑꯆꯧꯕ ꯃꯔꯝꯗꯤ ꯔꯝꯖꯥꯟꯗ ꯔꯣꯖꯥꯗꯤ ꯍꯦꯜꯂꯤ, ꯇꯧꯕꯇꯕꯨ ꯃꯥꯒꯤ ꯑꯥꯗꯠꯇꯤ ꯃꯄꯨꯡ ꯐꯥꯅ ꯇꯧꯗꯦ꯫ ꯄꯥꯈꯪ ꯑꯌꯥꯝꯕ ꯔꯣꯖꯥꯒꯤ ꯍꯥꯂꯠꯇ ꯖ꯭ꯋꯥꯔ, ꯁꯠꯔꯪꯅꯆꯤꯡꯕ ꯁꯥꯟꯅꯩ, ꯂꯤꯂꯥ ꯗ꯭ꯔꯃꯥ, ꯇꯤꯚꯤ ꯌꯨꯝꯒꯤ ꯂꯩꯇꯦꯡ ꯑꯣꯏꯈ꯭ꯔꯦ꯫ ꯃꯁꯤ ꯅꯨꯄꯥ ꯅꯨꯄꯤ, ꯄꯥꯈꯪ ꯂꯩꯁꯥꯕꯤ, ꯑꯉꯥꯡ ꯑꯍꯜ ꯈꯨꯗꯤꯡꯃꯛ ꯇꯧꯔꯤ꯫ ꯈꯨꯗꯤꯡꯃꯛ ꯑꯁꯤ ꯁꯩꯇꯥꯟꯅ ꯇꯥꯏꯝ ꯄꯥꯁ ꯇꯧꯕꯒꯤ ꯅꯃꯥꯗ ꯇꯧꯍꯜꯂꯤ ꯑꯃꯁꯨꯡ ꯃꯤꯑꯣꯏ ꯀꯌꯥꯅ ꯆꯤꯔꯣꯜ ꯆꯠꯄ, ꯆꯤꯟ ꯊꯤꯕ, ꯙꯣꯀꯥ ꯇꯧꯕꯗ ꯂꯦꯜꯂꯤ꯫ ꯃꯁꯤꯅ ꯃꯔꯝ ꯑꯣꯏꯔꯒ ꯊꯋꯥꯏ ꯍꯛꯆꯥꯡꯗ ꯑꯜꯂꯥꯍꯒꯤ ꯑꯁꯦꯡꯕ ꯑꯀꯤꯕ ꯑꯗꯨ ꯄꯣꯛꯄ ꯉꯝꯗꯦ ꯑꯃꯁꯨꯡ ꯊꯃꯣꯏꯕꯨꯁꯨ ꯁꯦꯡꯗꯣꯛꯇꯦ꯫ ꯃꯔꯝ ꯑꯁꯤꯅ ꯃꯨꯁꯜꯃꯥꯟ ꯈꯨꯗꯤꯡꯃꯛ ꯔꯣꯖꯥꯒꯤ ꯑꯈꯟꯅꯕ ꯅꯤꯇꯤ ꯅꯤꯌꯝꯁꯤꯡ ꯉꯥꯛꯅ ꯆꯠꯀꯗꯕꯅꯤ꯫ ꯑꯗꯨ ꯑꯣꯏꯔꯕꯗꯤ ꯔꯣꯖꯥꯒꯤ ꯑꯁꯦꯡꯕ ꯄꯥꯟꯗꯝ ꯐꯪꯕ ꯉꯝꯒꯅꯤ꯫